ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯅ ꯈꯨꯔꯨꯝꯖꯔꯤ. ꯉꯁꯤꯁꯨ ꯃꯌꯥꯝꯒꯤꯗꯃꯛꯇ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯦ. ꯋꯥꯔꯤ ꯑꯁꯤꯕꯨ ꯏꯕꯤꯔꯛꯄꯅ ꯇꯝꯐꯥꯆꯅꯨ. ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ. ꯃꯌꯥꯝ ꯄꯨꯟꯅ ꯇꯥꯃꯤꯟꯅꯔꯁꯤ. ꯑꯌꯨꯛ ꯑꯉꯟꯕꯅꯤ. ꯊꯥꯕ ꯃꯄꯨꯔꯣꯏꯕꯅ ꯊꯕꯛ ꯆꯠꯄꯗ ꯆꯥꯅꯕꯅꯤ ꯍꯥꯏꯗꯅ ꯆꯥꯛꯂꯨꯛ ꯁꯦꯝꯃꯤ. ꯏꯕꯣꯍꯜꯅ, "ꯇꯥꯔꯤꯕ꯭ꯔꯣ ꯅꯪꯕꯣ? ꯑꯩ ꯐꯤꯔꯣꯜꯗꯨꯕꯨ ꯀꯗꯥꯏ ꯊꯝꯈ꯭ꯔꯒꯦ?" "ꯅꯅꯥꯛꯇ ꯂꯣꯏꯅ ꯊꯅꯝꯂꯕꯅꯦ." ꯋꯥꯍꯩ ꯑꯁꯤ ꯍꯥꯏꯔꯒ ꯊꯥꯕꯥꯁꯨ ꯆꯪꯂꯛꯏ. "ꯄꯪꯊꯦꯡ ꯊꯦꯡꯅ ꯍꯟꯖꯤꯟꯕꯤꯔꯛꯀꯅꯨ. ꯌꯨꯝꯁꯤꯗ ꯏꯊꯟꯇ ꯂꯩꯔꯤ ꯍꯥꯏꯕ ꯀꯧꯕꯤꯒꯅꯨ. ꯑꯩꯅ ꯍꯣꯠꯅꯔꯤꯕꯁꯦ ꯅꯪꯒꯤ ꯉꯥꯛꯇꯅꯤ. ꯅꯪꯕꯨ ꯅꯨꯡꯉꯥꯏꯅ ꯊꯝꯒꯗꯧꯔꯤꯕꯅꯤ. ꯁꯤꯗꯒꯤ ꯑꯩꯈꯣꯏ ꯑꯅꯤꯅ ꯇꯨꯡꯁꯤꯜꯂꯤꯕ ꯁꯦꯜ ꯃꯌꯥꯝꯁꯤꯅ ꯍꯌꯦꯡ ꯃꯇꯝ ꯑꯃꯗ ꯅꯨꯡꯉꯥꯏꯅ ꯂꯩꯒꯗꯧꯔꯤꯕꯅꯤ." ꯋꯥꯍꯩ ꯑꯁꯤ ꯍꯥꯏꯔꯒ ꯏꯕꯣꯍꯜ ꯃꯥꯒꯤ ꯅꯨꯄꯤꯕꯨ ꯅꯨꯡꯁꯤꯅ ꯃꯀꯣꯛꯇ ꯅꯥꯟꯕꯤ. "ꯆꯠꯂꯨꯈꯤꯒꯦꯀꯣ. ꯅꯤꯡꯊꯤꯅ ꯂꯩꯔꯝꯃꯨ." ꯊꯥꯕ ꯃꯥꯒꯤ ꯅꯨꯄꯥꯅ ꯆꯠꯈ꯭ꯔꯤꯕꯗꯨ ꯀꯣꯟꯊꯣꯡꯗ ꯂꯦꯞꯇꯨꯅ ꯌꯦꯡꯂꯒ ꯂꯩꯍꯧꯏ. ꯃꯤꯠꯅ ꯎꯔꯤꯕ ꯃꯥꯏꯀꯩꯗꯨ ꯐꯥꯎꯕ ꯃꯤꯔꯣꯜꯅꯒ ꯂꯩꯇꯕꯅꯦ. ꯌꯨꯝꯁꯤꯗ ꯏꯇꯣꯝꯇꯅꯤ ꯂꯩꯔꯤꯁꯤ. ꯊꯥꯕ ꯏꯃꯨꯡ ꯆꯪꯂꯛꯇꯨꯅ ꯇꯧꯕ ꯌꯥꯕ ꯂꯣꯏꯁꯤꯟꯕ ꯌꯥꯕꯁꯤꯡꯗꯨ ꯂꯣꯏꯅ ꯂꯣꯏꯁꯤꯜꯂꯝꯃꯤ. ꯏꯃꯨꯡ ꯑꯗꯨꯗ ꯑꯍꯜ ꯄꯥꯟꯗꯦ ꯍꯥꯏꯔꯕꯁꯨ ꯊꯥꯕ ꯌꯨꯝ ꯑꯃꯒꯤ ꯌꯨꯝꯕꯨꯔꯦꯝꯕꯤ ꯑꯣꯏꯕꯗ ꯑꯋꯥꯠꯄ ꯂꯩꯇꯦ. ꯊꯥꯕ ꯏꯃꯨꯡꯒꯤ ꯊꯕꯛ ꯂꯣꯏꯁꯤꯜꯂꯕ ꯃꯇꯨꯡ ꯐꯤ ꯁꯥꯔꯤ. ꯍꯜꯂꯛꯀꯗꯕ ꯀꯌꯥꯝ ꯋꯥꯠꯂꯤꯕꯅꯣ ꯃꯥꯕꯨ? ꯃꯥ ꯂꯩꯇꯕꯗ ꯌꯨꯝꯒꯁꯦ ꯍꯨꯛꯁꯤꯛ ꯍꯤꯛꯁꯤ. ꯊꯥꯕ ꯑꯁꯨꯝꯅ ꯅꯨꯡꯇꯤ ꯅꯨꯃꯤꯠ ꯈꯨꯗꯤꯡꯒꯤ ꯃꯄꯨꯔꯣꯏꯕꯕꯨ ꯍꯜꯂꯛꯄ ꯉꯥꯏꯖꯔꯝꯃꯤ. ꯌꯥꯆꯪꯂꯛꯂꯕ ꯃꯇꯝꯅꯤ. ꯏꯕꯣꯍꯜ ꯊꯕꯛ ꯍꯜꯂꯛꯂꯝꯃꯤ. "ꯉꯁꯤꯗꯤ ꯉꯜꯂꯤꯗ." "ꯈꯔ ꯉꯜꯂꯤ ꯉꯁꯤꯗꯤ. ꯈꯨꯠꯁꯨꯃꯟ ꯄꯤꯕ ꯅꯨꯃꯤꯠꯅꯤꯅ ꯌꯨꯝꯗ ꯍꯟꯅꯔꯣ ꯍꯥꯏꯔꯛꯑꯕ." ꯏꯕꯣꯍꯜ ꯍꯜꯂꯛꯄꯒ ꯃꯥꯒꯤ ꯅꯨꯄꯤꯗ ꯐꯪꯂꯛꯂꯤꯕ ꯁꯦꯜꯗꯨ ꯄꯤꯁꯤꯜꯂꯤ. "ꯆꯦꯛꯁꯤꯟꯅ ꯊꯝꯃꯨ. ꯃꯁꯤꯅ ꯍꯌꯦꯡꯋꯥꯏ ꯏꯕꯥꯅꯤꯒꯤ ꯏꯆꯥꯒꯤ ꯑꯋꯥꯠꯄꯁꯨ ꯂꯣꯏꯅ ꯃꯦꯟꯒꯗꯧꯔꯤꯕꯅꯤ." ꯊꯥꯕ ꯍꯣꯏ ꯍꯥꯏꯗꯨꯅ ꯁꯦꯜꯗꯨꯕꯨ ꯃꯐꯝ ꯆꯥꯅ ꯊꯝꯅꯕ ꯆꯪꯈꯤ. "ꯅꯪꯅ ꯊꯣꯛꯂꯛꯄꯗ ꯏꯁꯤꯡ ꯈꯨꯖꯥꯏ ꯑꯝꯇ ꯌꯥꯎꯔꯛꯑꯣꯏ." "ꯁꯤꯗ ꯂꯩꯔꯤꯁꯦ. ꯏꯔꯨ ꯃꯥꯏꯊꯖꯅꯕ ꯇꯧꯕꯤꯔꯣ. ꯑꯩꯁꯨ ꯆꯥꯛ ꯊꯣꯡꯅꯕ ꯆꯪꯉꯒꯦ." "ꯀꯔꯤ ꯌꯦꯟꯁꯥꯡ ꯊꯣꯡꯕ ꯇꯥꯔꯕ?" "ꯈꯪꯗꯦ. ꯑꯩꯁꯨ ꯀꯔꯤ ꯊꯣꯡꯁꯦꯅ ꯈꯜꯂꯤꯕꯅꯦ. ꯑꯗꯣ ꯀꯔꯤ ꯊꯣꯡꯁꯦ ꯍꯥꯏꯔꯤꯕꯅꯣ? ꯆꯥꯛꯈꯨꯝꯗ ꯏꯟꯁꯥꯡꯕꯨ ꯂꯩꯇꯕ ꯃꯥꯜꯂꯤ." "ꯑꯗꯨꯗꯤ ꯑꯩ ꯑꯁ꯭ꯋꯥꯏ ꯐꯥꯎꯕꯗꯪ ꯊꯣꯛꯎꯈꯤ. ꯄꯣꯠꯐꯝ ꯐꯝꯕꯤꯁꯤꯡꯗ ꯀꯔꯤ ꯀꯔꯤ ꯏꯟꯁꯥꯡ ꯌꯥꯎꯔꯤ ꯌꯦꯡꯈꯤꯒꯦ." "ꯑꯍꯣꯏ, ꯄꯪꯀꯨꯏꯗꯤ ꯀꯨꯏꯔꯛꯂꯒꯅꯨꯀꯣ. ꯆꯥꯛ ꯊꯥꯒꯠꯄ ꯍꯧꯔꯝꯂꯒꯦ." ꯏꯕꯣꯍꯜꯁꯨ ꯍꯣꯏ ꯍꯥꯏꯗꯨꯅ ꯃꯈꯨꯠꯇ ꯁꯦꯜ ꯈꯔ ꯄꯥꯏꯔꯒ ꯊꯣꯛꯈꯤꯔꯝꯃꯤ. ꯏꯕꯣꯍꯜ ꯑꯁꯨꯝ ꯂꯥꯛꯄꯗ ꯃꯥꯒꯤ ꯊꯥꯏꯅꯒꯤ ꯃꯔꯨꯞ ꯑꯃ ꯊꯦꯡꯅꯔꯝꯃꯤ. ꯃꯔꯨꯞ ꯑꯗꯨꯅ, "ꯏꯇꯥꯎ ꯏꯕꯣꯍꯜ." "ꯏꯇꯥꯎ, ꯎꯗꯕ ꯀꯨꯏꯔꯦꯗ ꯏꯇꯥꯎꯗꯤ. ꯀꯔꯝ ꯀꯔꯝ ꯄꯥꯜꯂꯤꯒꯦ ꯅꯪꯕꯣ? ꯃꯐꯝꯁꯤꯗꯅ ꯀꯩꯗꯧꯔꯝꯃꯤꯕ?" "ꯏꯟꯁꯥꯡ ꯂꯩꯕ ꯊꯣꯛꯂꯛꯑꯝꯕꯅꯤ." "ꯅꯪꯕꯨ ꯌꯨꯝꯒ ꯄꯥꯜꯂꯕꯣ? ꯀꯗꯥꯏꯗ ꯂꯩꯔꯤꯒꯦ ꯍꯧꯖꯤꯛꯅ?" "ꯀꯨꯏꯔꯦꯗ ꯂꯨꯍꯣꯡꯕꯗꯤ. ꯑꯩ ꯅꯣꯏꯒꯤ ꯈꯨꯜꯁꯤꯗ ꯌꯨꯝ ꯍꯣꯡꯂꯛꯂꯒ ꯂꯩꯕ ꯀꯨꯏꯔꯦ." "ꯀꯩꯅꯣ ꯍꯥꯏꯔꯤꯁꯤꯕꯣ? ꯑꯩꯈꯣꯏ ꯈꯨꯜꯗ ꯑꯣꯏꯅ ꯌꯨꯝ ꯍꯣꯡꯂꯕꯣ? ꯀꯔꯤꯒꯤꯅꯣ ꯑꯗꯨꯗꯤ?" "ꯃꯔꯨꯞ ꯇꯣꯝꯕ, ꯋꯥꯔꯤ ꯌꯥꯝ ꯂꯩꯈ꯭ꯔꯦꯗ. ꯑꯩꯈꯣꯏ ꯇꯥꯆꯧꯒ ꯈꯠꯅꯕꯗꯒꯤ ꯑꯗꯨꯝ ꯂꯥꯛꯑꯕꯅꯤ. ꯀꯨꯏꯔꯦ ꯌꯨꯝꯗꯒ ꯆꯠꯇꯕ. ꯅꯣꯡꯃ ꯐꯖꯅ ꯄꯨꯟꯁꯤꯅꯦ ꯑꯗꯨꯗꯤ. ꯅꯪꯁꯨ ꯁꯤꯗ ꯅꯛꯅ ꯂꯩꯔꯝꯅꯤꯅ." "ꯍꯣꯏ ꯍꯣꯏ. ꯅꯣꯡꯃ ꯃꯇꯥꯡ ꯆꯥꯕ ꯑꯃꯗ ꯄꯨꯜꯂꯁꯤ." ꯃꯈꯣꯏ ꯑꯅꯤ ꯋꯥꯔꯤ ꯉꯥꯏꯍꯥꯛ ꯁꯥꯔꯕ ꯃꯇꯨꯡ ꯏꯕꯣꯍꯜꯁꯨ ꯏꯟꯁꯥꯡ ꯂꯩꯗꯨꯅ ꯃꯌꯨꯝꯗ ꯍꯟꯖꯤꯜꯂꯛꯏ. "ꯀꯔꯤꯅꯣ ꯑꯗꯨꯛ ꯌꯥꯝꯅ ꯀꯨꯏꯔꯤꯗꯨꯕꯣ?" "ꯊꯥꯏꯅ ꯇꯤꯟꯅꯔꯝꯕ ꯃꯔꯨꯞ ꯑꯃ ꯊꯦꯡꯅꯔꯛꯑꯦ. ꯉꯥꯏꯍꯥꯛ ꯋꯥꯔꯤ ꯁꯥꯔꯒ ꯂꯩꯔꯨꯔꯦ. ꯁꯤꯁꯤ, ꯈꯥꯃꯦꯟꯒ ꯍꯋꯥꯏꯒ ꯈꯔ ꯂꯩꯔꯛꯄꯅꯤ. ꯀꯥꯡꯍꯧ ꯉꯧꯔꯣ." "ꯏꯁꯤꯡ ꯊꯥꯒꯠꯂꯝꯂꯕꯅꯦ. ꯂꯨꯊꯣꯛꯎꯔꯣ." ꯏꯕꯣꯍꯜꯁꯨ ꯍꯣꯏ ꯍꯥꯏꯗꯨꯅ ꯆꯪꯈꯤ. ꯉꯥꯏꯍꯥꯛ ꯂꯩꯔꯕ ꯃꯇꯨꯡꯅꯤ. "ꯆꯥꯛ ꯂꯣꯏꯔꯕꯣ?" "ꯂꯣꯏꯒꯗꯧꯔꯦ." "ꯅꯪꯕꯨ ꯑꯩꯅ ꯊꯕꯛ ꯆꯠꯈ꯭ꯔꯒ ꯌꯨꯝꯁꯤꯗ ꯅꯊꯟꯇ ꯂꯩꯕ ꯅꯨꯡꯉꯥꯏꯕ꯭ꯔꯣ?" "ꯀꯥꯏꯗꯒꯤ ꯅꯨꯡꯉꯥꯏꯗꯣꯏꯅꯣ? ꯏꯊꯟꯗ ꯇꯧꯐꯝ ꯑꯃꯠꯇ ꯈꯪꯗꯦ." "ꯂꯩꯀꯥꯏ ꯈꯔ ꯀꯣꯏꯌꯨꯗꯅ." "ꯂꯩꯀꯥꯏ ꯃꯤꯁꯨ ꯑꯃꯠꯇ ꯈꯪꯅꯗꯦ. ꯀꯔꯤꯕꯨ ꯇꯧꯔꯨꯗꯣꯏꯅꯣ? ꯍꯥꯟꯅꯒꯤ ꯑꯩꯈꯣꯏ ꯈꯨꯜꯗ ꯑꯣꯏꯔꯝꯂꯗꯤ ꯅꯪꯁꯨ ꯋꯥꯈꯜ ꯈꯔ ꯅꯨꯡꯉꯥꯏꯒꯗꯕꯅꯤ. ꯏꯃꯨꯡꯗ ꯁꯨꯝ ꯂꯩꯁꯤꯟꯕꯁꯦ ꯍꯛꯆꯥꯡ ꯋꯥꯕ ꯍꯦꯟꯕꯅꯤ." "ꯅꯪꯅꯁꯨ ꯈꯔ ꯄꯨꯊꯣꯛꯄꯤꯕ ꯌꯥꯔꯤꯕꯅꯤ." "ꯑꯩꯁꯨ ꯊꯕꯛꯀ ꯆꯤꯟꯕꯁꯤꯗ ꯇꯧꯕꯅꯤꯅꯦ." "ꯍꯣꯏ, ꯑꯩꯁꯨ ꯃꯇꯥꯡ ꯆꯥꯔꯀꯥꯟꯗ ꯀꯣꯏꯊꯣꯛꯂꯨꯒꯦ. ꯏꯃꯤꯠꯇ ꯏꯆꯥ ꯑꯃꯇꯪ ꯎꯔꯕꯗꯤ ꯅꯨꯡꯉꯥꯏꯒꯗꯕꯅꯤ. ꯏꯊꯟꯗ ꯌꯨꯝꯗ ꯇꯧꯐꯝ ꯈꯪꯗꯅ ꯂꯩꯔꯤꯁꯦ. ꯏꯆꯥꯒꯤ ꯀꯨꯝꯍꯩ ꯌꯦꯡꯂꯒ ꯂꯩꯖꯗꯧꯅꯤ." "ꯀꯩꯁꯨ ꯈꯜꯂꯨꯅꯨꯁꯤ. ꯃꯇꯝ ꯂꯥꯛꯈꯤꯅꯤ ꯑꯩꯈꯣꯏꯒꯤꯁꯨ." ꯅꯨꯃꯤꯠꯇꯨꯃ ꯃꯈꯣꯏ ꯃꯇꯩ ꯃꯅꯥꯎꯗꯨ ꯆꯥꯛ ꯇꯣꯛꯂꯒ ꯄꯣꯊꯥꯅꯕ ꯇꯧꯔꯝꯃꯤ. "ꯍꯌꯦꯡꯁꯨ ꯊꯕꯛ ꯆꯠꯄꯤꯒꯗꯧꯔꯤꯕ ꯅꯠꯇ꯭ꯔꯣ?" "ꯆꯠꯀꯗꯧꯔꯤꯕꯅꯤ." "ꯅꯪꯒꯤ ꯊꯕꯛ ꯁꯨꯐꯝꯁꯤꯅ ꯂꯥꯞꯄꯁꯤꯗꯅꯦ ꯑꯩꯅ ꯋꯥꯈꯜ ꯋꯥꯔꯤꯁꯦ." Ibohal magi nupida tapna onsilaga hairi. "ꯀꯩꯁꯨ ꯇꯧꯔꯣꯏꯗ."
Nangna pakhanda khanjille. Tum thengisi. Nong hek nganbaga hanagi matawgum thabak chatnaba loisilami. Chalukhige ko. Hoi, chapiro. Ibohal lambida asam lakpada tombaga thengnarami. Ibohal, nang thabak jaliro? Thabak jaluge tawbani. Nangidubo karamba thongano? Ibohalna asida lairi haiduna makut thillaga tai. Na ini adude. Horen koi thorake. Nangbo karam kanda thabak halaktoribano. Marupna lake hairagadi thabak ngan halaklaga loire kaino. Nangna thabak jallibadubo mafum kadaidanone. Arapa mafamdanida. Aikhoi si anakpada yam leibanine. Fare chaluro. Horen phasana tanarsi bani. Hoi. Marup kharangan hek lakpiro. Ai ngai jaramagi. Horen nga achawum le lagise. Makhoi anidu ngahak wari sanaramlaga magi thabak chatnakhre. Hainakibagi matung inna ibohalsu thabak nganna halaklami. Kaidawre? Ngasidi thabak yam ngalida. Khara ngale ngasidi. Aikhoi yumda aigi marup ama lakani aduna halaba. Ngaihaki matung tombasu nga ama yanduna changlaklami. Marup ibohal! Changlo lao! Nga ga chang thongna chawkhreda. Masi hekta thonga chatharadamni marup. Hoi. Adudi nga semnaba tawrukhi. Angang nupi amta ude kakai chakhragi. Khaidinanda. Ai angang gamta yawdriko. Nga do aikhoi nui nupuna semurasi. Ibohal su hoi haiduna makhoi ani thokminarei. Tanjadada thabasa inkholdagi karaklami. Ngasidi chak charaga chakhrase. Pundabasu kuiri hai aikhoi nupana. Charadabani ngasidi. Mamsilakpa matam oibadagi thabasu chakhumda chak thonggatpa changkhre. Nangbu kai lamdano thabak chalidubo. Khulani lalaga leiba chinga chawbadu khangbra. Khangine. Adudi mafam yam chadamne. Adugi mahut aikhoi anakpada aigi punna chasidana. Khalini aisu. Adubu swaisida khangnaba amta leitabanina thabak hangthom khangdadana tawribani. Hawjikpudi nang leirabanina yarani. Adune yum panbasu nauri nangi nupidasu nungairoi. Aduna farani. Hayengdi aina chatlamba thabakto haidokhragi. Laaroi haina. Ado nandi karam bale napi thirabo. Thire koireda isa nupi am yauri. Fare. Matam koina pulludraba makhoi marup anido chak chaminaduna wari kaya amasu sari. Adudi hayengdagi puna chalas thabakto. Aidi ahanba goire. Nana khara tapiba tare. Taga loiri kaino. Adudi aisu hanaba tawragi. Yumda thengi hairamani. Hoi. Ai thungal fabu tindoki. Tomba chakhraba matungni. Kaino. Nakhoi yu thapra. Ai thakteda. Tomba khaktani thaibase. Asengbrane. Aina nungari da botobi ganuko. Hoida tawrida. Nongmu phatok thakpadi kai gine. Kai yam kai. Hoi ai thakloye. Kari wari nunga sai sari mayam dubo. Thabaki matang da su pankhiba ta hawe. Yam lapna thabak chapado chatlarage tawani. Nangsu kuina thadokpa nuwaite. Aduna anakpa mafamda oina chalan. Adu oirabadi aisu wakhal khara nungairani. Mathangi numittagi hauraga ibohal tombana haiba thabaktu chatnaba sem sare. Aisa lukhige. Ningthin leramko. Se sida leire. Horen lambida lamla akanda chaw. Hoi. Thaba ibohal hek sakhibaga hanagi matawgum imung mangol loisilami. Asumna matam khara leiraba matung thabasu magi pibuk nungda angang ama napurami. Aisu yumdagi hening tritawisi. Nangna sangam laktabada kanana pau tumbigani. Karisu tawraida ai. Nangi thabakta atum chacharuso. Mathangi numitni ibohalna aisu thabak leptuna leiribase kuire. Ngasidi amta chaluki. Hoi. Nanguna sa kaisu tawdaba natro. Thaidokpa kaisu tawdeda. Ibohalna chatkraba matungni kaino hakchangsi othok nungairaktreda. Ngasai makhaidi kaisu tawdabanida. Thaba masada nungairaktre haiduna magi kada changduna hipli. Kaino aigi puksina asukam narisibo. Aibu kanadana pau pidawribasibo. Thabak chakhibasu kuitri made. Tanja aduda lekai pakhang khara laklami nupa amana ta ibohal hota da ibohal amana amu iyamba ibohal thaba mapalda kauribadu taraduna tapna chatpa hore ibunga
ꯃꯥꯗꯤ ꯂꯩꯇꯦꯅꯦ ꯅꯈꯣꯏ ꯑꯩꯒꯤ ꯃꯇꯦꯡ ꯑꯃꯨꯛꯇ ꯄꯥꯡꯂꯝꯃꯣ ꯇꯥ ꯏꯕꯣꯍꯜꯗꯣ ꯑꯃꯨꯛꯇ ꯀꯧꯔꯝꯃꯣ ꯋꯥꯍꯩ ꯑꯁꯤ ꯍꯥꯏꯗꯨꯅ ꯏꯕꯣꯍꯜꯒꯤ ꯊꯕꯛ ꯁꯨꯐꯝꯗꯨ ꯇꯥꯛꯂꯝꯃꯤ ꯍꯣꯏ ꯏꯇꯩꯃ ꯑꯗꯣ ꯏꯇꯩꯃ ꯑꯩꯈꯣꯏ ꯑꯍꯜ ꯅꯨꯄꯤ ꯑꯃ ꯍꯥꯟꯅ ꯑꯃꯨꯛꯇ ꯀꯧꯔꯨꯈꯤ ꯑꯗꯨꯒ ꯃꯣꯏ ꯈꯔꯅ ꯇꯥ ꯏꯕꯣꯍꯜ ꯀꯧꯔꯨꯔꯁꯅꯨ ꯊꯕꯥꯁꯨ ꯍꯣꯏ ꯍꯥꯏꯗꯨꯅ ꯊꯣꯡꯖꯤꯜ ꯃꯌꯥꯗ ꯐꯝꯊꯗꯨꯅ ꯂꯩ ꯑꯁꯨꯝꯅ ꯏꯕꯣꯍꯜꯒꯤ ꯃꯅꯥꯛ ꯌꯧꯕꯒ ꯄꯥꯎ ꯄꯨꯝꯕ ꯇꯝꯂꯝꯃꯤ ꯀꯌꯥꯝ ꯀꯟꯅ ꯉꯝꯍꯧꯗ꯭ꯔꯒꯦ ꯑꯩꯁꯨ ꯂꯥꯛꯅꯕ ꯇꯧꯔꯒꯦ ꯅꯈꯣꯏꯕꯨ ꯃꯃꯥꯡ ꯂꯩꯀꯥꯏꯒꯤ ꯑꯍꯜ ꯅꯨꯄꯤꯗꯨ ꯀꯧꯔꯝꯗ꯭ꯔꯣ ꯀꯧꯔꯝꯃꯦ ꯑꯗꯨꯁꯨ ꯑꯗꯣ ꯇꯥ ꯏꯕꯣꯍꯜ ꯈꯔ ꯊꯨꯅ ꯆꯠꯅꯕ ꯇꯧꯔꯁꯦ 이보할수 ꯊꯕꯛ ꯃꯄꯨꯗꯨꯗ ꯈꯔ ꯉꯟꯅ ꯆꯠꯅꯕ ꯍꯥꯏꯖꯔꯝꯃꯤ ꯑꯩꯒꯤ ꯅꯨꯄꯤꯗꯣ ꯃꯁꯥ ꯀꯟꯅ ꯉꯝꯍꯧꯗ꯭ꯔꯦ ꯐꯔꯦ ꯐꯔꯦ ꯑꯗꯨꯗꯤ ꯆꯠꯂꯨꯔꯣ ꯁꯦꯜ ꯈꯔꯁꯨ ꯄꯥꯏꯈ꯭ꯔꯣ ꯑꯁꯨꯝꯅ ꯊꯕꯛ ꯃꯄꯨꯗꯨꯅ ꯁꯦꯜ ꯈꯔ ꯄꯤꯗꯨꯅ 이보할ꯕꯨ ꯊꯥꯗꯣꯛꯈꯤꯔꯝꯃꯤ ꯍꯥꯊꯨ ꯍꯥꯊꯨ ꯆꯦꯜꯂꯛꯇꯨꯅ 이보할ꯁꯨ ꯃꯌꯨꯝ ꯌꯧꯔꯦ ꯏꯅꯦ ꯑꯁꯪꯕꯤ ꯑꯩ ꯏꯃꯨꯡꯗ ꯂꯩꯌꯦ ꯏꯕꯨꯡꯉꯣ ꯑꯁꯪꯕꯤ ꯃꯄꯥꯟꯗ ꯊꯣꯛꯂꯛꯏ ꯏꯅꯦ ꯊꯕꯥꯕꯨ ꯀꯩꯁꯨ ꯇꯧꯔꯣꯏ ꯉꯁꯥꯏꯗꯒꯤ ꯃꯤ ꯑꯃ ꯂꯥꯛꯄ ꯉꯥꯏꯔꯤꯕꯅꯤ ꯀꯅꯥꯃꯠꯇ ꯂꯥꯛꯇꯦ ꯈꯔ ꯊꯨꯔꯣ ꯅꯪ ꯏꯁꯤꯡ ꯑꯁꯥꯕ ꯈꯔꯅꯦ ꯂꯨꯝꯈꯠꯅꯕ ꯇꯧꯔꯨꯁꯨ 이보할ꯁꯨ ꯍꯣꯏ ꯍꯥꯏꯗꯨꯅ ꯆꯥꯛꯈꯨꯝꯗ ꯊꯨꯅ ꯆꯪꯈꯤ ꯏꯅꯦ ꯏꯁꯤꯡ ꯂꯨꯝꯈꯠꯂꯦ ꯀꯗꯥꯏ ꯊꯝꯒꯅꯤ ꯈꯨꯗꯦꯡ ꯑꯃꯗ ꯍꯩꯗꯣꯛꯂꯒ ꯊꯝꯃꯨ ꯉꯥꯏꯍꯥꯛꯀꯤ ꯃꯇꯨꯡ ꯑꯁꯪꯕꯤ ꯑꯉꯥꯡ ꯑꯃ ꯄꯝꯗꯨꯅ ꯊꯣꯛꯂꯛꯏ ꯁꯦ ꯅꯆꯥꯅꯨꯄꯥ ꯑꯃ ꯐꯪꯉꯦ ꯅꯪꯕꯨ ꯀꯗꯥꯏꯗ ꯆꯠꯂꯨꯕꯒꯦ ꯉꯁꯥꯏ ꯃꯈꯩ ꯌꯨꯝꯗ ꯑꯉꯥꯡ ꯃꯁꯥ ꯉꯝꯗꯦ ꯍꯥꯏꯔꯗꯤ ꯅꯤꯡꯊꯤꯅ ꯆꯠꯊꯣꯛꯇꯕꯤ ꯂꯩꯕ ꯀꯩꯗꯧꯒꯦ ꯑꯩꯁꯨ ꯀꯩꯁꯨ ꯇꯧꯔꯣꯏꯗ꯭ꯔꯅ ꯇꯧꯕꯅꯦ 마수 ngасꯥꯏꯗꯤ ꯀꯩꯁꯨ ꯇꯧꯍꯧꯗꯕꯅꯤ ꯍꯣꯏ ꯑꯗꯨꯕꯨꯕ ꯍꯛꯆꯥꯡ ꯉꯝꯂꯛꯇꯕ ꯍꯥꯏꯕꯁꯤꯗꯤ ꯇꯝꯕ ꯉꯝꯕ ꯅꯠꯇꯦꯗꯅ ꯍꯣꯏ ꯏꯅꯦꯅ ꯍꯥꯏꯔꯤꯕ ꯑꯗꯨꯕꯨꯗꯤ ꯌꯥꯝꯅ ꯆꯨꯝꯃꯦ ꯐꯔꯦ ꯑꯉꯥꯡꯁꯦ ꯏꯔꯨ ꯊꯣꯛꯅꯕ ꯇꯧꯒꯦ ꯈꯨꯗꯦꯡꯗꯨꯒ ꯏꯁꯤꯡꯗꯨꯒ ꯏꯃꯨꯡꯗ ꯄꯨꯁꯤꯜꯂꯛꯎ 이보할 ꯑꯃꯗꯤ ꯊꯥꯕ ꯆꯍꯤ ꯑꯃꯒꯤ ꯃꯇꯨꯡ ꯃꯃꯤꯠꯇ ꯃꯆꯥ ꯑꯃ ꯎꯕ ꯐꯪꯖꯔꯝꯃꯤ ꯉꯁꯤꯒꯤ ꯃꯤꯀꯨꯞꯁꯤꯃꯨꯛ ꯅꯨꯡꯉꯥꯏꯕ ꯂꯩꯇ꯭ꯔꯦ ꯑꯁꯨꯝꯅ ꯑꯁꯪꯕꯤꯁꯨ ꯊꯕꯥꯒꯤ ꯇꯧꯕꯤꯒꯗꯕ ꯊꯕꯛ ꯏꯪꯈꯥꯡ ꯂꯣꯏꯅ ꯂꯣꯏꯁꯤꯟꯕ ꯂꯣꯏꯔꯝꯃꯤ 이봉아 ꯑꯗꯨꯗꯤ ꯏꯅꯦ ꯆꯠꯅꯕ ꯇꯧꯔꯒꯦ ꯅꯨꯄꯤ ꯃꯁꯥ ꯀꯟꯗ꯭ꯔꯤ ꯐꯥꯎꯕꯗꯤ ꯅꯪ ꯆꯠꯊꯣꯛꯀꯅꯨꯀꯣ ꯑꯗꯨꯅꯦ ꯏꯅꯦ ꯑꯋꯥꯃꯜꯗꯤ ꯀꯌꯥꯅꯣ ꯏꯅꯦ ꯈꯪꯗꯦꯁꯦ ꯅꯪꯅ ꯉꯝꯖꯕ ꯈꯔ ꯍꯦꯛ ꯇꯧꯔꯣ 이보할수 ꯍꯣꯏ ꯍꯥꯏꯗꯨꯅ ꯏꯃꯨꯡꯗꯒꯤ ꯁꯦꯜ ꯂꯧꯊꯣꯛꯄ ꯆꯪꯈꯤ ꯏꯅꯦ ꯌꯥꯝꯗ꯭ꯔꯦ ꯑꯉꯝꯕ ꯈꯔꯁꯤ ꯄꯤꯖꯔꯒꯦ ꯌꯥꯔꯦ ꯅꯨꯄꯤ ꯃꯁꯥ ꯉꯝꯂꯛꯇ꯭ꯔꯕꯁꯨ ꯑꯗꯨꯃꯛ ꯍꯥꯏꯔꯛꯎꯀꯣ ꯍꯣꯏ ꯏꯅꯦ ꯑꯗꯨꯗꯤ ꯏꯅꯦ ꯆꯠꯂꯦꯀꯣ ꯉꯥꯏꯍꯥꯛꯀꯤ ꯃꯇꯨꯡ 이보할수 이문ꯗ ꯆꯪꯂꯛꯏ ꯅꯪꯕꯨ ꯅꯁꯥ ꯀꯩꯁꯨ ꯇꯧꯗ꯭ꯔꯕ ꯅꯠꯇ꯭ꯔꯣ ꯇꯧꯗ꯭ꯔꯦ ꯑꯩ ꯉꯁꯤꯗꯤ ꯌꯥꯝ ꯅꯨꯡꯉꯥꯏꯔꯦ ꯑꯗꯨꯅ ꯑꯩꯒꯤ ꯃꯔꯨꯞ ꯃꯄꯥꯡꯁꯤꯡ ꯄꯨꯜꯂꯒ ꯆꯥꯛ ꯈꯥꯡꯒꯦ 이보할ꯅ ꯍꯥꯏꯔꯤꯕ ꯋꯥꯗꯨꯗ ꯊꯕꯥꯁꯨ ꯍꯣꯏ ꯍꯥꯏꯗꯨꯅ ꯌꯥꯔꯦ ꯅꯨꯃꯤꯗꯥꯡ ꯃꯇꯝ ꯌꯧꯕꯒ 이보할 마기 ꯃꯔꯨꯞ ꯃꯄꯥꯡ ꯃꯌꯥꯝ ꯂꯥꯛꯇꯨꯅ ꯆꯥꯅ ꯊꯛꯅꯕ ꯁꯤꯜꯂꯥꯡꯂꯝꯃꯤ ꯃꯌꯥꯝ ꯊꯣꯡ ꯊꯥꯛꯄ ꯂꯣꯏꯔꯒ ꯆꯥꯅ ꯊꯛꯅꯕ ꯁꯦꯝ ꯁꯥꯔꯝꯃꯤ ꯃꯌꯥꯝ ꯑꯗꯨꯗꯤ ꯆꯥꯅꯕ ꯇꯧꯔꯁꯤ ꯊꯦꯡꯈ꯭ꯔꯅꯤ ꯍꯧꯖꯤꯜꯂꯁꯤ ꯑꯁꯨꯝꯅ ꯃꯈꯣꯏ ꯃꯌꯥꯝ ꯑꯗꯨ ꯄꯨꯟꯗꯨꯅ ꯌꯨꯁꯨ ꯊꯛꯂꯝꯃꯤ 이보할수 ꯉꯥꯏꯍꯥꯛꯀꯤ ꯅꯨꯡꯉꯥꯏꯕꯗ ꯀꯥꯎꯊꯣꯛꯂꯨꯔꯦ ꯃꯥꯒꯤ ꯅꯨꯄꯤꯅ ꯌꯨ ꯊꯛꯄ ꯁꯥꯎꯏ ꯍꯥꯏꯕꯁꯦ ꯃꯌꯥꯝ ꯄꯨꯟꯕ ꯑꯗꯨꯁꯨ ꯂꯣꯏꯁꯤꯟꯈ꯭ꯔꯕ ꯃꯇꯨꯡꯅꯤ 이보할 마기 ꯅꯨꯄꯤꯒꯤ ꯃꯅꯥꯛꯇ ꯆꯪꯂꯛꯏ ꯊꯕꯥ ꯇꯨꯝꯂꯕ ꯅꯪꯕꯣ ꯇꯝꯗ꯭ꯔꯤꯌꯦ ꯃꯌꯥꯝꯗꯤ ꯆꯠꯅꯈ꯭ꯔꯕꯣ ꯆꯠꯈ꯭ꯔꯦ ꯑꯩꯅ ꯇꯧꯒꯅꯨ ꯍꯥꯏꯔꯒ ꯌꯥꯗ ꯇꯧꯔꯤꯅꯤ ꯃꯌꯥꯝ ꯄꯨꯜꯂꯛꯄ ꯍꯥꯏꯕꯁꯤꯗꯤ ꯈꯔ ꯊꯛꯄ ꯇꯥꯕꯅꯤ ꯑꯩ ꯅꯨꯡꯇꯤꯒꯤ ꯊꯛꯄꯗꯤ ꯅꯠꯇꯦꯗꯅ ꯅꯨꯡꯇꯤꯒꯤ ꯊꯛꯄ ꯅꯠꯇ꯭ꯔꯁꯨ ꯁꯨꯝ ꯊꯛꯂꯕꯗꯤ ꯍꯩꯅꯈꯤꯒꯗꯧꯔꯤꯕꯅꯤ ꯍꯣꯏ ꯁꯥꯎꯔꯅꯨꯁꯤ ꯇꯨꯝꯕ ꯊꯦꯡꯉꯦ ꯊꯥꯕꯨꯡ ꯀꯌꯥ ꯑꯃ ꯍꯧꯈ꯭ꯔꯕ ꯃꯇꯨꯡꯅꯤ 이보할 ꯑꯃꯗꯤ ꯊꯕꯥꯅ ꯌꯨꯝ ꯍꯦꯛ ꯄꯥꯟꯕꯗꯒꯤ ꯇꯥꯜꯂꯛꯂꯤꯕ ꯇꯨꯡꯁꯤꯜꯂꯤꯕ ꯁꯦꯜ ꯃꯌꯥꯝ ꯑꯗꯨꯅ ꯉꯁꯤꯗꯤ ꯃꯈꯣꯏ ꯅꯨꯡꯉꯥꯏ ꯌꯥꯏꯐꯕ ꯏꯃꯨꯡ ꯍꯥꯏꯕꯗꯨ ꯑꯣꯏꯔꯦ ꯏꯆꯥꯒꯤ ꯀꯔꯤ ꯑꯋꯥꯠ ꯑꯄꯥ ꯂꯩ ꯂꯣꯏꯅ ꯂꯩꯒꯗꯕꯅꯤ ꯑꯩꯈꯣꯏ ꯑꯅꯤꯅ ꯅꯤꯡꯕ ꯊꯨꯡꯂꯛꯇ꯭ꯔꯕꯁꯨ ꯏꯆꯥꯗꯤ ꯊꯨꯡꯍꯟꯒꯅꯤ ꯑꯁꯨꯝꯅ ꯅꯣꯡꯃꯒꯤ ꯁꯦꯜ ꯄꯥꯏꯕ ꯍꯦꯜꯂꯛꯄꯗꯒꯤ 이보할 ꯁꯪꯒ ꯂꯩꯕ ꯏꯅꯥꯛ ꯀꯩꯔꯥꯛ ꯈꯨꯟꯕ ꯃꯤꯑꯣꯏꯁꯤꯡꯒ ꯄꯨꯟꯕ ꯍꯧꯔꯛꯂꯝꯃꯤ ꯑꯩ ꯉꯁꯤꯗꯤ ꯉꯥꯏꯍꯥꯛ ꯀꯣꯏꯊꯣꯛꯎꯒꯦ ꯑꯉꯥꯡꯗꯤ ꯀꯗꯥꯏ ꯂꯩꯈ꯭ꯔꯒꯦ ꯁꯥꯟꯅꯕ ꯊꯣꯛꯈꯤꯕꯅꯤ ꯀꯗꯥꯏꯗ ꯑꯃꯨꯛ ꯆꯠꯄꯤꯒꯗꯧꯔꯤꯕꯅꯣ ꯃꯅꯤꯡꯒꯤ ꯏꯪꯈꯣꯜꯁꯦ ꯑꯃꯨꯛꯇ ꯁꯦꯡꯗꯣꯛꯁꯤ ꯍꯥꯏꯕꯕꯨ ꯌꯥꯗꯦ ꯏꯟꯁꯥꯡ ꯈꯔꯗ ꯑꯣꯏꯔꯁꯨ ꯊꯥꯔꯕꯗꯤ ꯀꯥꯟꯅꯅꯤ ꯀꯣꯟꯅ ꯇꯧꯁꯤ ꯑꯩ ꯃꯔꯨꯞ ꯃꯄꯥꯡ ꯄꯨꯟꯒꯗꯕ ꯌꯥꯝꯅꯤ ꯅꯨꯃꯤꯗꯥꯡ ꯋꯥꯏꯔꯝ ꯑꯗꯨꯗ 이보할 ꯊꯣꯛꯈꯤꯔꯝꯃꯤ ꯑꯗꯨꯒ ꯃꯝꯂꯕ ꯃꯇꯝꯗ ꯌꯨ ꯊꯛꯆꯤꯟꯗꯨꯅ ꯍꯜꯂꯛꯏ ꯀꯔꯤꯅꯣ ꯇꯧꯔꯛꯏꯕꯁꯤꯅ ꯇꯣꯏꯔꯦꯗ ꯍꯟꯗꯛꯇꯤ ꯀꯩꯗꯧꯔꯒꯦ ꯅꯨꯄꯤ ꯋꯥꯕ ꯌꯥꯝ ꯋꯥꯔꯛꯂꯦ ꯄꯨꯟꯁꯤꯁꯦ ꯈꯔ ꯅꯨꯡꯉꯥꯏ ꯂꯩꯊꯣꯛꯄꯕꯨ ꯀꯩꯗꯧꯒꯦ ꯄꯨꯟꯁꯤ ꯁꯥꯡꯗꯣꯛꯇꯧꯔꯤꯕꯅꯤ ꯁꯤꯅ ꯁꯥꯡꯅꯤꯅ ꯄꯨꯟꯁꯤꯗꯣ ꯌꯥꯝ ꯁꯥꯡꯅꯤ ꯈꯪꯉꯨ ꯊꯛꯇ ꯂꯣꯏꯗꯧꯔꯤꯕꯅꯤꯗꯤ ꯈꯪꯗ꯭ꯔꯤꯌꯦ ꯌꯥꯔꯦ ꯅꯨꯄꯤ ꯑꯉꯥꯡꯒꯤ ꯋꯥ ꯇꯥꯕ ꯄꯥꯝꯗꯦ ꯋꯥꯍꯩ ꯑꯁꯤ ꯍꯥꯏꯔꯝꯂꯒ 이보할 ꯇꯨꯝꯕ ꯆꯪꯈꯤ ꯀꯩꯅꯣ ꯍꯟꯗꯛ ꯍꯣꯡꯂꯛꯏꯕ ꯃꯇꯧ ꯃꯌꯥꯝꯁꯤꯕꯣ ꯀꯅꯥꯅ ꯀꯔꯤ ꯏꯟꯁꯤꯜꯂꯕꯖꯥꯠꯅꯣ
ꯁꯅꯥꯇꯣꯝꯕꯅ ꯏꯃꯥ ꯄꯥꯕ ꯍꯜꯂꯛꯈ꯭ꯔꯕꯣ? ꯍꯜꯂꯛꯈ꯭ꯔꯕꯅꯤ. ꯑꯗꯨꯗꯤ ꯆꯥꯛ ꯆꯥꯔꯁꯤ ꯏꯃꯥ, ꯆꯥꯛ ꯂꯥꯝꯃꯦ. ꯍꯣꯏ ꯆꯥꯔꯗꯕꯅꯤ. ꯅꯨꯡꯇꯤ ꯅꯨꯃꯤꯠ ꯈꯨꯗꯤꯡꯒꯤ ꯏꯕꯣꯍꯜ ꯃꯥꯒꯤ ꯂꯤꯆꯠ ꯁꯥꯖꯠ ꯌꯥꯝꯅ ꯍꯣꯡꯂꯛꯂꯝꯃꯤ. ꯑꯃꯨꯛ ꯊꯣꯛꯀꯗꯧꯔꯕ꯭ꯔꯣ? ꯀꯨꯏꯔꯣꯏ, ꯉꯥꯏꯍꯥꯛ ꯈꯛꯇꯅꯤ. ꯅꯪꯅ ꯅꯨꯡꯇꯤꯒꯤ ꯄꯨꯜꯂꯤꯕ ꯃꯤꯁꯤꯡꯗꯨꯕꯨ ꯀꯌꯥꯝ ꯅꯥꯇꯩ ꯆꯥꯕ ꯃꯤꯅꯣ? ꯅꯪꯕꯨ ꯍꯥꯟꯅ ꯑꯁꯨꯝꯅ ꯇꯧꯔꯝꯕ꯭ꯔꯣ? ꯀꯔꯤꯅꯣ ꯍꯥꯏꯕꯅꯤꯗ. 이보할 타바는 ꯉꯥꯡꯂꯤꯕ ꯃꯌꯥꯝꯗꯨ ꯍꯟꯅ ꯐꯥꯎꯕ ꯇꯥꯗꯦ. ꯃꯥꯒꯤ ꯆꯠꯐꯝ ꯊꯣꯛꯄ ꯆꯠꯈꯤ. ꯀꯔꯤꯅꯣ ꯑꯩꯅ ꯍꯧꯖꯤꯛ ꯇꯧꯗꯣꯏꯁꯤꯕꯣ? ꯑꯩꯒꯤ ꯏꯄꯨꯔꯣꯏꯕꯁꯦ ꯃꯥꯡꯕ ꯇꯥꯔꯦ. ꯁꯪꯒꯅ ꯃꯥꯡꯍꯟꯕ ꯇꯥꯔꯦ. ꯍꯥꯟꯅꯒꯤ ꯃꯇꯧꯒꯨꯝ 이보할 ꯌꯨ ꯊꯛꯆꯤꯟꯗꯨꯅ ꯍꯜꯂꯛꯏ. ꯀꯔꯤꯅꯣ ꯍꯥꯏꯕꯅꯤꯗ. ꯑꯩꯅ ꯉꯍꯥꯟꯅ ꯊꯛꯀꯅꯨ ꯍꯥꯏꯗ꯭ꯔꯣ? ꯊꯛꯄ ꯍꯧꯈ꯭ꯔꯕꯗꯤ ꯁꯨꯝ ꯍꯩꯅꯔꯅꯤ. ꯀꯔꯤꯅꯣ ꯃꯃꯥ? ꯍꯜꯂꯛꯄꯒ ꯂꯋꯥꯏꯗ ꯍꯥꯟꯅ ꯂꯥꯛꯏꯁꯤꯕꯣ? ꯑꯩꯅ ꯌꯨ ꯊꯛꯂ ꯅꯉꯣꯟꯗ ꯀꯔꯤ ꯀꯥꯏꯔꯒꯦ? ꯌꯨꯗꯨ ꯊꯛꯂꯗꯤ ꯅꯁꯥ ꯁꯣꯛꯂꯅꯤ. ꯑꯩꯕꯨ ꯊꯨꯅ ꯂꯨꯈ꯭ꯔꯥꯕꯤ ꯑꯣꯏꯍꯟꯒꯦ ꯍꯥꯏꯔꯤꯕ꯭ꯔꯣ? ꯅꯁꯥꯗ ꯁꯨꯝ ꯁꯣꯟꯖꯤꯜꯂꯛꯑꯅꯤ ꯍꯥꯏꯕꯅꯤꯗ. ꯆꯍꯤ ꯑꯗꯨꯛ ꯅꯧꯔꯤꯕ ꯅꯪꯅ ꯑꯍꯜ ꯃꯥꯜꯂꯤ ꯁꯛꯇꯣ. ꯃꯅꯤꯡꯈꯩ ꯃꯥꯖꯁꯅꯤ. ꯁꯤꯗ ꯅꯪꯅ ꯍꯥꯏꯕꯤ ꯃꯊꯧ ꯇꯥꯗꯦ. ꯑꯩꯅ ꯈꯪꯅ ꯒ꯭ꯌꯥꯟ ꯇꯥꯔꯛꯀꯅꯤ. 이몽다가 ꯆꯪꯂꯛꯀꯅꯨ. ꯀꯔꯥꯏꯗꯅꯣꯃ ꯂꯩꯔꯨꯁꯤ ꯆꯠꯂꯣ. ꯁꯤ ꯑꯩꯒꯤ ꯌꯨꯝꯅꯦ. ꯑꯩꯒꯤ ꯌꯨꯝꯗ ꯆꯪꯕꯗ ꯅꯪꯅ ꯊꯤꯡꯕ ꯍꯛ ꯂꯩꯇꯦ. ꯑꯁꯨꯝꯅ ꯊꯕꯥꯕꯨ ꯏꯟꯈꯥꯏꯗꯨꯅ 이보할 ꯏꯃꯨꯡꯗ ꯆꯪꯈꯤ. ꯁꯅꯥꯇꯣꯝꯕ ꯃꯃꯥꯒ ꯃꯄꯥꯒꯅ ꯇꯧꯅꯔꯤꯕꯗꯨ ꯇꯨꯃꯤꯟꯅ ꯂꯦꯞꯇꯨꯅ ꯌꯦꯡꯂꯒ ꯂꯩ. ꯏꯃꯥ, ꯀꯞꯀꯅꯣ. ꯑꯩꯅ ꯍꯌꯦꯡ ꯆꯥꯎꯔꯒ ꯄꯥꯕꯨ ꯁꯣꯏꯗꯅ ꯐꯨꯒꯅꯤ. ꯊꯕꯥ ꯃꯆꯥꯕꯨ ꯇꯨꯃꯤꯟꯅ ꯀꯣꯟꯁꯤꯟꯗꯨꯅ ꯂꯩ. ꯍꯧꯈ꯭ꯔꯕ ꯅꯨꯡꯉꯥꯏꯅ ꯂꯦꯜꯂꯝꯕ ꯃꯥꯒꯤ ꯄꯨꯟꯁꯤꯗꯣ ꯅꯤꯡꯁꯤꯡꯗꯨꯅ ꯀꯞꯂꯤ. ꯑꯩꯒꯤ ꯏꯃꯨꯡꯁꯦ ꯍꯥꯟꯅ ꯑꯁꯨꯝꯅ ꯇꯧꯔꯝꯕ ꯅꯠꯇꯦꯀꯣ. ꯑꯌꯨꯛ ꯑꯉꯟꯕꯅꯤ. ꯊꯕꯥ ꯁꯨꯃꯥꯡ ꯋꯥꯏ ꯁꯤꯠꯂꯤ. ꯉꯔꯥꯡꯁꯨ ꯆꯥꯛ ꯆꯥꯍꯧꯗ꯭ꯔꯦ. ꯆꯥꯛ ꯂꯩꯔꯤꯕꯣ? ꯀꯥꯏꯗꯤ ꯆꯥꯛꯅꯣ? ꯂꯣꯏꯅ ꯍꯩꯗꯣꯛꯈ꯭ꯔꯦ ꯉꯔꯥꯡ ꯑꯗꯨꯝ. ꯆꯥꯕꯤꯗ꯭ꯔꯕꯅꯤꯅ. ꯀꯔꯤꯒꯤꯅꯣ ꯅꯪꯅ ꯅꯣꯡꯉꯥꯜꯂꯛꯄꯒ ꯏꯁꯧ ꯂꯥꯡꯉꯤꯗꯨꯕꯣ? ꯉꯥꯏꯍꯥꯛ ꯂꯩꯔꯒ 이보할ꯁꯨ ꯃꯈꯨꯠꯇ ꯁꯦꯜ ꯈꯔ ꯄꯥꯏꯗꯨꯅ ꯊꯣꯛꯈꯤꯔꯝꯃꯤ. ꯀꯔꯥꯏꯗꯅꯣ? ꯁꯦꯜꯗꯣꯡ ꯄꯨꯔ ꯆꯠꯂꯤꯗꯨꯕꯣ? ꯀꯩꯁꯨ ꯇꯧꯔꯣꯏ. ꯉꯥ ꯃꯆꯥ ꯑꯝꯇ ꯌꯦꯡꯒꯦ ꯇꯧꯕꯅꯤ. ꯉꯔꯥꯡꯁꯨ ꯆꯥꯛ ꯆꯥꯍꯧꯗ꯭ꯔꯦ. ꯏꯁꯥꯁꯦ ꯏꯁꯣꯟ ꯁꯣꯟꯖꯤꯜꯂꯤ. ꯅꯁꯥꯗ ꯁꯣꯟꯖꯤꯜꯂꯤ ꯍꯥꯏꯕꯗꯤ ꯈꯪꯂꯤꯕꯣꯏꯔꯦ? ꯅꯣꯡꯃ ꯈꯛꯇꯪ ꯆꯔꯥ ꯍꯦꯟꯕꯗ ꯅꯁꯥ ꯁꯣꯟꯒꯗꯕ ꯅꯠꯇꯦ. ꯅꯪꯅ ꯊꯛꯂꯤꯕ ꯌꯨꯗꯨꯅꯅꯦ. ꯌꯥꯔꯦꯀꯣ. ꯇꯥꯅꯤꯡꯗ꯭ꯔꯦ. ꯊꯕꯥ ꯀꯔꯤꯃꯠꯇ ꯍꯥꯏꯕ ꯉꯝꯗ꯭ꯔꯦ. ꯂꯩꯔꯤꯕ ꯁꯦꯜ ꯃꯌꯥꯝꯁꯦ ꯃꯥꯅ ꯌꯨ ꯊꯛꯄꯗ ꯂꯣꯏꯅ ꯂꯣꯏꯈꯤꯕ ꯇꯥꯔꯦ. ꯏꯆꯥꯅ ꯆꯥꯎꯔꯛꯂꯒ ꯃꯅꯤꯡ ꯊꯨꯡꯗꯕ ꯇꯥꯔꯦꯕ. ꯋꯥꯍꯩ ꯑꯁꯤ ꯍꯥꯏꯔꯒ ꯊꯕꯥ ꯊꯨꯅ ꯏꯃꯨꯡꯗ ꯆꯦꯟꯁꯤꯜꯂꯤ. ꯁꯦꯜꯁꯤ ꯑꯩꯅ ꯈꯔ ꯂꯧꯊꯣꯛꯂꯒ ꯇꯣꯉꯥꯟꯅ ꯊꯝꯗꯕ ꯌꯥꯔꯣꯏꯗꯧꯔꯤ. ꯊꯕꯥ ꯃꯥꯒꯤ ꯅꯨꯄꯥꯅ ꯊꯝꯂꯤꯕ ꯁꯦꯜꯗꯨꯗꯒꯤ ꯈꯔ ꯂꯧꯊꯣꯛꯂꯝꯃꯤ. ꯅꯣꯡꯃꯗ ꯄꯨꯂꯞꯅ ꯂꯧꯊꯣꯛꯂꯕꯗꯤ ꯈꯪꯈꯤꯅꯤ. ꯑꯗꯨꯅ ꯅꯣꯡꯃꯒꯤ ꯈꯔ ꯂꯧꯗꯕ ꯌꯥꯔꯣꯏ. ꯆꯥꯛ ꯏꯟꯁꯥꯡ ꯊꯣꯡꯕ ꯂꯣꯏꯔꯗꯨꯅ ꯊꯕꯥ ꯏꯪꯈꯣꯜꯗ ꯀꯨꯝꯈꯤ. ꯏꯃꯥ, ꯑꯩꯒꯤ ꯐꯤꯔꯣꯜ ꯈꯔ ꯂꯩꯕꯤꯌꯣ. ꯂꯩꯒꯦ. ꯏꯆꯥꯒꯤꯕꯨ ꯀꯔꯤꯃꯠꯇ ꯋꯥꯠꯍꯜꯂꯣꯏꯁꯤ. ꯊꯕꯥ ꯃꯄꯨꯔꯣꯏꯕꯕꯨ ꯍꯜꯂꯛꯄ꯭ꯔꯥ ꯍꯥꯏꯗꯨꯅ ꯑꯃꯨꯛꯁꯨ ꯀꯣꯟꯊꯣꯡꯗ ꯌꯦꯡꯉꯤ. ꯄꯥꯕ ꯍꯜꯂꯛꯍꯧꯔꯕꯣ? ꯍꯜꯂꯛꯇ꯭ꯔꯤ. ꯀꯩꯗꯧꯔꯖꯥꯠꯅꯣ? ꯆꯥꯛ ꯆꯥꯕꯁꯨ ꯆꯪꯂꯛꯇꯦ. ꯑꯁꯣꯝꯗꯅ 이보할 ꯃꯃꯥꯟꯅꯕ ꯃꯌꯥꯝ ꯄꯨꯜꯂꯒ ꯌꯨ ꯊꯛꯇꯨꯅ ꯂꯩꯔꯤ. ꯃꯔꯨꯞ, ꯑꯩ ꯍꯧꯖꯤꯛ ꯌꯨꯝꯗꯒ ꯍꯟꯖꯅꯤꯡꯕ ꯅꯠꯇꯦ. ꯅꯨꯄꯤꯒꯤ ꯐꯪꯉꯤ ꯏꯁꯧ ꯄꯪꯂꯥꯡꯗ ꯂꯥꯡꯉꯤ. ꯑꯩ ꯍꯦꯛ ꯎꯕꯒ ꯃꯤꯀꯨꯞ ꯑꯝꯇ ꯂꯩꯅꯤꯡꯗ꯭ꯔꯦ. ꯅꯨꯄꯥ ꯑꯃꯅ ꯀꯔꯤꯒꯤꯅꯣ ꯃꯥꯅ ꯑꯗꯨ ꯏꯁꯧ ꯂꯥꯡꯉꯤꯗꯨꯅ? ꯑꯗꯨꯝ ꯅꯨꯡꯉꯥꯏ ꯂꯩ ꯄꯨꯟꯁꯤꯗꯨꯗ. ꯑꯩꯅꯕꯨ ꯌꯨ ꯊꯛꯑꯕ ꯑꯩꯈꯣꯏ ꯅꯨꯄꯤ ꯑꯗꯨꯝ ꯁꯥꯎꯔꯦ. ꯑꯩꯅ ꯌꯨ ꯊꯛꯑ ꯃꯉꯣꯟꯗ ꯐꯨꯕ ꯆꯩꯕ ꯑꯣꯠꯄ ꯇꯧꯕ ꯅꯠꯇꯦ ꯍꯥꯏꯕꯅꯤꯗ. ꯅꯨꯄꯥ ꯑꯗꯨꯅ ꯑꯃꯨꯛ ꯃꯈꯥ ꯇꯥꯔꯛꯏ. ꯍꯦꯔꯥ, ꯑꯗꯨꯒꯤꯕꯨ ꯀꯔꯤꯃꯠꯇ ꯈꯜꯂꯨꯅꯨ. ꯀꯣꯏ ꯇꯥꯟꯊꯣꯛꯈꯣ. ꯀꯔꯥꯏꯗꯅꯣ? ꯃꯔꯥꯏ ꯂꯩꯖꯔꯨꯅꯤ ꯀꯩꯅꯣ. ꯀꯥꯏꯗꯅꯣꯃ? ꯅꯨꯄꯤ ꯉꯥꯛꯇꯅꯤ. ꯏꯇꯥꯎꯒꯤꯕꯨ ꯅꯨꯄꯤ ꯋꯥꯠꯂꯦꯔꯣ? ꯑꯩꯈꯣꯏꯁꯨ ꯂꯩꯔꯤ. ꯃꯁꯛ ꯃꯇꯧ ꯐꯖꯕꯤ ꯑꯃ ꯁꯤꯜꯂꯣꯏꯔꯦ. ꯃꯌꯥꯝꯗꯁꯨ 이보할ꯒꯤ ꯁꯦꯜꯅ ꯂꯦꯝꯅ ꯊꯛꯄ ꯆꯥꯕ ꯌꯥꯅꯕꯅꯤ ꯍꯥꯏꯗꯅ ꯋꯥ 그야 ꯑꯃ ꯍꯥꯏꯖꯤꯜꯂꯝꯃꯤ. 이보할ꯅ ꯃꯌꯥꯝ ꯑꯗꯨꯗꯤ ꯑꯩ ꯆꯪꯅꯕ ꯇꯧꯔꯒꯦ. ꯃꯌꯥꯝꯒꯤ ꯊꯛꯄꯒꯤ ꯁꯦꯜꯁꯨ ꯑꯩ ꯂꯣꯏ ꯄꯤꯔꯝꯃꯒꯦ. ꯃꯌꯥꯝꯗꯁꯨ ꯍꯣꯏ ꯍꯥꯏꯗꯨꯅ ꯃꯈꯥ ꯇꯥꯅ ꯑꯗꯨꯃꯛ ꯐꯝꯗꯨꯅ ꯂꯩꯍꯧꯏ. 이보할 ꯃꯌꯨꯝꯒꯤ ꯊꯣꯡꯒꯥꯜ ꯌꯧꯕꯒ ꯂꯥꯎꯗꯨꯅ ꯆꯪꯂꯛꯏ. ꯍꯜꯂꯛꯂꯕ ꯃꯥꯜꯂꯤꯅꯦ. ꯊꯕꯥ 이보할ꯒꯤ ꯃꯅꯥꯛꯇ ꯆꯦꯟꯁꯤꯜꯂꯤ. ꯀꯩꯅꯣ ꯂꯥꯎꯔꯒ ꯂꯥꯛꯏꯗꯨꯕꯣ? ꯇꯨꯃꯤꯟꯅ ꯑꯗꯨꯝ ꯆꯪꯂꯛꯄ ꯀꯩꯗꯧꯒꯦ? ꯃꯤꯅ ꯇꯥꯔꯒ ꯐꯖꯔꯤꯕ꯭ꯔꯕ ꯁꯤꯕꯣ? ꯂꯩꯀꯥꯏ ꯃꯤꯅ ꯀꯨꯝꯍꯩ ꯑꯣꯏꯅ ꯌꯦꯡꯅꯔꯅꯤ ꯍꯥꯏꯕ. ꯏꯀꯥꯏꯕꯒ ꯑꯝꯇ ꯈꯪꯗ꯭ꯔꯕ ꯍꯥꯏꯕꯅꯦ. ꯀꯔꯤꯒꯤ? ꯀꯅꯥꯗ ꯏꯀꯥꯏꯗꯧꯔꯤꯕ ꯅꯣꯏꯗꯤ? ꯀꯔꯤꯅꯣ ꯍꯥꯏꯕꯅꯤꯗ. ꯍꯟꯗꯛ ꯑꯁꯨꯛ ꯊꯨꯅ ꯍꯣꯡꯂꯛꯏꯕ ꯃꯇꯧ ꯑꯁꯤꯕꯨ ꯅꯪꯕꯨ ꯍꯥꯟꯅ ꯑꯁꯨꯝꯅ ꯇꯧꯔꯝꯕ꯭ꯔꯣ? ꯅꯆꯥꯁꯨ ꯄꯤꯛꯂꯤꯕꯅꯦ. ꯋꯥꯈꯜ ꯑꯝꯇꯗꯤ ꯇꯥꯔꯣ. ꯀꯩꯗꯧꯒꯦ? ꯏꯆꯥ ꯄꯤꯛꯑ ꯀꯩꯗꯧꯔꯒꯦ? ꯃꯔꯥꯏ ꯆꯥꯎꯖꯔꯛꯆꯅꯤ. ꯀꯌꯥꯝ ꯋꯥꯔꯨꯅꯣ ꯑꯗꯨꯒꯤꯗꯤ. ꯌꯨꯝꯁꯤꯗꯒꯅꯦ ꯑꯃꯠꯇ ꯂꯩꯕꯤꯔꯅꯨ. ꯆꯠꯄꯤꯈ꯭ꯔꯣ ꯌꯥꯔꯦ. 이보할 ꯁꯥꯎꯅ ꯊꯕꯥꯗ ꯈꯨꯄꯥꯛꯅ ꯊꯥꯏ. ꯅꯪ ꯑꯩꯉꯣꯟꯗ ꯀꯥ ꯌꯥꯝ ꯌꯥꯜꯂꯝꯃꯤ.
ꯑꯩꯅ ꯐꯨꯗꯦ ꯆꯩꯗꯦꯒꯤ ꯃꯇꯤꯛ ꯅꯥꯎ ꯆꯥꯎꯔꯦꯅꯦ ꯌꯨꯝꯁꯦ ꯑꯩꯅ ꯁꯥꯕꯅꯤ ꯅꯪ ꯑꯣꯏꯅ ꯆꯠꯄꯤꯈ꯭ꯔꯣ ꯌꯨꯝꯁꯤꯗ ꯃꯤ ꯀꯨꯝꯗ ꯂꯩꯔꯅꯨ ꯅꯪ ꯑꯩꯗꯤ ꯀꯩꯗꯧꯕꯒꯤ ꯆꯠꯆꯗꯧꯔꯤꯕ ꯏꯃꯨꯡꯁꯤꯗꯕꯨ ꯃꯄꯨꯡ ꯐꯥꯕ ꯏꯖꯠ ꯂꯩꯕ ꯏꯃꯨꯡ ꯑꯃ ꯑꯣꯏꯔꯛꯅꯕ ꯑꯩꯅ ꯑꯁꯨꯛꯀꯤ ꯃꯇꯤꯛ ꯋꯥꯅ ꯁꯦꯝꯒꯠꯂꯒ ꯑꯩꯗꯤ ꯀꯔꯤꯒꯤ ꯆꯠꯀꯅꯤ ꯅꯨꯄꯤꯕꯨ ꯅꯪ ꯈꯛꯇꯔꯣ ꯅꯨꯄꯤꯒꯤ ꯅꯨꯄꯤ ꯉꯥꯛꯇꯅꯤ ꯁꯦꯜ ꯄꯥꯏꯕ ꯑꯩꯒꯨꯝꯕ ꯅꯨꯄꯥ ꯑꯃꯒꯤꯗꯤ ꯅꯨꯄꯤ ꯋꯥꯠꯇꯦ ꯅꯪꯗꯤ ꯀꯩꯁꯨ ꯂꯩꯕ ꯅꯠꯇꯦ ꯊꯕꯥ ꯋꯥꯍꯩꯗꯨ ꯇꯥꯕꯗ ꯑꯗꯨꯛꯀꯤ ꯃꯇꯤꯛ ꯊꯃꯣꯏ ꯀꯥꯏꯔꯝꯃꯤ ꯀꯗꯥꯏꯗꯒꯤ ꯋꯥꯅ ꯅꯪꯅ ꯉꯁꯤ ꯍꯥꯏꯔꯤ ꯃꯌꯥꯝꯗꯣ ꯀꯅꯥꯅ ꯀꯔꯤ ꯏꯟꯁꯤꯜꯂꯛꯑꯒꯦ ꯏꯕꯣꯍꯜ ꯋꯥ ꯃꯈꯥ ꯇꯥꯗꯕꯤ ꯆꯥꯛꯈꯨꯝꯗ ꯇꯨꯃꯤꯟꯅ ꯆꯪꯂꯒ ꯆꯥꯛ ꯆꯥꯗꯨꯅ ꯂꯩꯈ꯭ꯔꯦ ꯊꯕꯥꯁꯨ ꯀꯔꯤꯃꯠꯇ ꯍꯥꯏꯗꯦ ꯃꯈꯥꯗ ꯐꯝꯊꯗꯨꯅ ꯀꯞꯂꯤ ꯃꯇꯝꯗꯤ ꯁꯨꯝ ꯍꯧꯈꯤ ꯏꯕꯣꯍꯜꯗꯤ ꯍꯥꯟꯅꯒꯤ ꯃꯇꯧꯒꯨꯝ ꯌꯨ ꯊꯛꯂꯝꯃꯤ ꯃꯈꯣꯏ ꯑꯅꯤꯒꯤ ꯃꯆꯥꯅꯨꯄꯥ ꯁꯅꯥꯇꯣꯝꯕꯁꯨ ꯄꯥꯈꯪ ꯃꯄꯨꯡ ꯐꯥꯔꯛꯂꯤ ꯏꯕꯨꯡꯉꯣ ꯏꯆꯥꯕꯨ ꯊꯕꯛ ꯆꯠꯀꯗꯧꯔꯤꯕ꯭ꯔꯣ ꯆꯠꯇꯣꯏꯅꯦ ꯑꯗꯨꯗꯤ ꯏꯃꯥ ꯆꯥꯛ ꯊꯤꯔꯝꯂꯒꯦꯀꯣ ꯏꯃꯥꯗꯤ ꯀꯥꯏ ꯆꯠꯇꯣꯏꯅꯣ ꯇꯨꯔꯦꯜ ꯀꯨꯝꯂꯨꯒꯦ ꯐꯤꯔꯣꯜ ꯈꯔ ꯁꯨꯔꯨꯒꯦ ꯇꯧꯕꯅꯤ ꯑꯩ ꯆꯥꯛ ꯊꯤꯔꯝꯂꯒꯦ ꯅꯈꯨꯜ ꯍꯥꯝꯗꯣꯛꯑꯒ ꯆꯪꯂꯛꯎꯀꯣ ꯁꯅꯥꯇꯣꯝꯕ ꯏꯃꯨꯡꯗ ꯆꯪꯂꯛꯏ ꯄꯥꯕ ꯍꯟꯖꯤꯜꯂꯛꯇ꯭ꯔꯤꯕꯣ ꯍꯟꯖꯤꯜꯂꯛꯇ꯭ꯔꯤ ꯂꯥꯝꯃꯀꯥꯟꯗ ꯃꯔꯥꯏꯅ ꯍꯟꯖꯤꯟꯖꯔꯛꯂꯅꯤ ꯋꯥꯔꯤ ꯑꯃꯨꯛꯇ ꯐꯖꯅ ꯁꯥꯟꯅꯗꯕ ꯌꯥꯔꯣꯏꯗꯧꯔꯤ ꯐꯅꯗꯤ ꯀꯨꯏꯔꯦ ꯃꯥꯅ ꯁꯨꯃꯥꯏꯅ ꯇꯧꯔ ꯂꯩꯔꯤꯁꯦ ꯍꯥꯟꯅꯗꯒꯤ ꯍꯥꯏꯔꯨꯔꯗꯤ ꯍꯟꯗꯛ ꯃꯔꯛꯁꯦ ꯊꯛꯄ ꯈꯔ ꯍꯟꯕꯗꯤ ꯃꯥꯜꯂꯤ ꯅꯪꯁꯨ ꯆꯥꯛꯇꯣ ಚಾಥೋಗನೆ ꯆꯠꯅꯕ ꯇꯧꯔꯣ ಇಮಾಸು ꯆꯠꯂꯒꯦ ꯊꯕꯥ ꯇꯨꯔꯦꯜ ꯌꯧꯕꯒ ꯄꯨꯔꯛꯂꯤꯕ ꯐꯤꯁꯤꯡꯗꯨ ꯁꯨꯅꯕ ꯇꯧꯔꯝꯃꯤ ꯅꯨꯄꯤ ꯑꯃꯅ ꯍꯩꯃꯥ ꯊꯕꯥ ꯐꯤ ꯁꯨꯕ ꯂꯥꯛꯂꯤꯕ꯭ꯔꯣ ꯑꯥꯎꯏꯅꯦ ꯑꯩꯕꯨ ꯅꯉꯣꯟꯗ ꯋꯥ ꯑꯝꯇ ꯍꯪꯒꯦꯅꯦꯍꯦ ꯅꯪ ꯂꯥꯟꯅꯗꯤ ꯈꯟꯒꯅꯨꯀꯣ ꯀꯩ ꯋꯥꯅꯣ ꯏꯅꯦ ꯍꯦꯛꯇ ꯍꯥꯏꯌꯣ ꯏꯕꯣꯍꯜꯗꯨꯕꯨ ꯅꯨꯄꯤ ꯀꯣꯏ ꯍꯥꯏꯔꯤꯕꯁꯤꯕꯨ ꯅꯪꯕꯨ ꯄꯥꯎ ꯇꯥꯔꯕꯣ ꯊꯕꯥ ꯀꯔꯤꯃꯠꯇ ꯈꯨꯝꯗꯦ ꯅꯨꯄꯤꯗꯣ ꯑꯃꯨꯛ ꯃꯈꯥ ꯇꯥꯔꯛꯏ ꯏꯅꯦꯁꯨ ꯄꯥꯎꯁꯦ ꯇꯥꯕꯗꯤ ꯀꯨꯏꯗ꯭ꯔꯤ ꯅꯪꯒꯤ ꯈꯜꯂꯒ ꯍꯥꯏꯔꯤꯕꯅꯤ ꯑꯩꯁꯨ ꯐꯖꯅ ꯁꯦꯟꯅꯧꯅꯦ ꯅꯪꯕꯣ ꯅꯆꯥꯅꯨꯄꯥꯁꯨ ꯄꯥꯈꯪ ꯐꯥꯔꯦ ꯂꯩꯀꯥꯏ ꯃꯤꯌꯥꯝ ꯃꯃꯥꯡꯗ ꯏꯀꯥꯏꯕ ꯅꯪꯕ ꯇꯥꯔꯦꯅꯦ ꯀꯩꯅꯣ ꯏꯅꯦꯅ ꯍꯥꯏꯔꯤꯗꯨꯕꯣ ꯑꯁꯦꯡꯕꯒꯤꯔꯣ ꯑꯩꯗꯤ ꯃꯗꯨ ꯑꯃꯠꯇ ꯈꯪꯗꯦ ꯃꯥꯒꯤ ꯃꯑꯣꯡ ꯃꯇꯧꯗꯁꯨ ꯑꯃꯠꯇ ꯈꯪꯗꯦ ꯑꯃꯨꯛꯇ ꯊꯤꯗꯣꯛꯎꯅꯦ ꯃꯗꯨ ꯐꯅ ꯐꯔꯝꯕ ꯑꯉꯥꯡꯅꯤ ꯌꯨꯅ ꯄꯨꯡꯃꯥꯡ ꯍꯦꯛ ꯃꯥꯡꯍꯜꯂꯤ ꯈꯪꯗ꯭ꯔꯦꯗ ꯏꯅꯦ ꯑꯩꯁꯨ ꯀꯩ ꯍꯥꯏꯒꯗꯕꯅꯣ ꯑꯩꯅ ꯍꯥꯏꯕ ꯉꯥꯡꯕꯁꯨ ꯑꯃꯠꯇ ꯇꯥꯗ꯭ꯔꯤ ꯃꯆꯥꯅꯨꯄꯥꯅ ꯁꯥꯎꯔꯛꯄ ꯃꯤꯀꯨꯞꯇꯗꯤ ꯂꯥꯟ ꯁꯥꯗꯧꯔꯤꯕꯅꯤ ꯏꯃꯨꯡꯁꯤ ꯃꯤꯅ ꯍꯥꯏꯅꯕꯗꯗꯤ ꯁꯦꯜꯒꯤ ꯌꯥꯝꯅ ꯄꯤ ꯍꯥꯏꯔꯤꯅꯦ ꯋꯥꯍꯩꯗꯨ ꯇꯥꯕꯗ ꯊꯕꯥ ꯃꯥꯒꯤ ꯅꯨꯄꯥꯅ ꯃꯉꯣꯟꯗ ꯍꯥꯏꯈꯤꯕ ꯋꯥꯍꯩ ꯑꯃ ꯅꯤꯡꯁꯤꯡꯂꯛꯏ ꯁꯦꯜꯁꯤꯡꯁꯦ ꯄꯪꯂꯧꯗ ꯂꯧꯊꯣꯛꯀꯅꯨ ꯑꯩꯒꯤ ꯑꯌꯥꯕ ꯌꯥꯎꯗꯅ ꯑꯩ ꯃꯤꯉꯣꯟꯗ ꯄꯤꯒꯗꯕ ꯌꯥꯝ ꯂꯩ ꯊꯕꯥ ꯋꯥꯈꯜ ꯂꯥꯛꯏ ꯏꯅꯦ ꯑꯩ ꯆꯠꯂꯝꯃꯒꯦ ꯐꯤꯁꯨ ꯁꯨꯕ ꯂꯣꯏꯔꯕꯅꯤꯅ ꯍꯣꯏ ꯍꯣꯏ ꯆꯠꯂꯣ ꯆꯠꯂꯣ ꯐꯤ ꯁꯨꯍꯧꯔꯤꯕ ꯅꯨꯄꯤꯗꯨ ꯆꯠꯈ꯭ꯔꯤꯕꯤ ꯊꯕꯥꯗ ꯌꯦꯡꯗꯨꯅ ꯂꯩ ꯀꯌꯥꯗ ꯐꯈ꯭ꯔꯕ ꯑꯉꯥꯡ ꯃꯁꯤꯗꯕꯨ ꯃꯥꯒꯤ ꯏꯕꯣꯍꯜ ꯅꯨꯄꯤꯒ ꯀꯣꯏꯔꯗꯅ ꯊꯕꯥ ꯋꯥꯈꯜ ꯋꯥꯅ ꯃꯌꯨꯝꯗ ꯍꯜꯂꯛꯏ ꯑꯩ ꯆꯥꯛ ꯂꯥꯝꯃꯦ ꯆꯥꯛ ꯊꯤꯅꯕ ꯇꯧꯔꯣ ꯀꯗꯥꯏꯗ ꯆꯠꯂꯨꯔꯤꯕꯅꯣ ꯊꯕꯛꯀꯤ ꯃꯤ ꯑꯃ ꯎꯅꯔꯨꯕꯅꯤ ꯀꯔꯝꯕ ꯃꯤꯅꯣ ꯅꯨꯄꯥꯔ ꯅꯨꯄꯤꯔꯣ ꯋꯥ ꯌꯥꯝ ꯀꯨꯞꯊꯔꯦꯗ ꯀꯅꯥꯅ ꯀꯔꯤ ꯍꯥꯏꯔꯛꯑꯝꯃꯣ ꯅꯪꯕꯨ ꯅꯨꯄꯤ ꯀꯣꯏ ꯍꯥꯏꯅꯔꯤꯁꯦ ꯆꯨꯝꯕ꯭ꯔꯣ ꯁꯦꯡꯅ ꯍꯥꯏꯌꯣ ꯅꯆꯥꯅꯨꯄꯥ ꯈꯪꯂꯛꯑꯗꯤ ꯁꯥꯂꯥꯟ ꯁꯥꯔꯅꯤ ꯏꯃꯨꯡꯁꯦ ꯀꯅꯥꯅ ꯍꯥꯏꯔꯛꯏꯅꯣ ꯃꯗꯨꯏ ꯋꯥꯗꯨꯅ ꯑꯃꯨꯛ ꯂꯩꯀꯥꯏꯒꯤ ꯀꯔꯝꯕ ꯃꯧ ꯃꯆꯤꯟ ꯌꯥꯎꯕꯤꯅꯣꯕ ꯑꯩꯅ ꯍꯪꯂꯤꯕꯁꯦ ꯅꯪꯉꯣꯟꯗꯅꯦ ꯁꯦꯡꯅ ꯍꯥꯏꯌꯣ ꯑꯩ ꯁꯤꯗꯛꯇ ꯈꯨꯝꯃꯤꯗ ꯏꯕꯣꯍꯜ ꯁꯥꯎꯅ ꯊꯣꯛꯈꯤ ꯁꯣꯝꯗ ꯁꯅꯥꯇꯣꯝꯕꯁꯨ ꯄꯥꯎ ꯇꯥꯕꯗꯤ ꯀꯨꯏꯔꯕꯅꯤ ꯑꯗꯨꯕꯨ ꯆꯞ ꯆꯥꯕ ꯑꯃ ꯈꯪꯗ꯭ꯔꯤ ꯍꯥꯏꯗꯨꯅ ꯇꯨꯃꯤꯟꯅ ꯂꯩꯕꯅꯤ ꯏꯃꯥ ꯃꯆꯥꯅꯨꯄꯥꯒꯤ ꯈꯣꯟꯖꯦꯜ ꯇꯥꯕꯗ ꯊꯕꯥ ꯃꯄꯤ ꯇꯩꯊꯣꯛꯇꯨꯅ ꯃꯄꯥꯟ ꯊꯣꯛꯂꯛꯏ ꯉꯜꯂꯤꯗ ꯉꯁꯤꯗꯤ ꯄꯥꯕꯗꯤ ꯆꯥꯛ ꯆꯥꯔꯤꯕꯅꯤ ꯁꯅꯥꯇꯣꯝꯕ ꯃꯄꯥꯟꯗ ꯐꯝꯗꯨꯅ ꯃꯄꯥ ꯆꯥꯛ ꯇꯣꯛꯂꯛꯄ ꯉꯥꯏꯔꯤ ꯄꯥꯕ ꯋꯥꯔꯤ ꯑꯝꯇ ꯁꯥꯟꯅꯁꯤ ꯀꯩ ꯋꯥꯔꯤꯅꯣ ꯄꯥꯕꯅ ꯈꯜꯂꯤꯁꯤ ꯀꯩꯅꯣ ꯑꯩꯅ ꯀꯩꯗꯧꯔꯒꯦ ꯄꯥꯕ ꯋꯥ ꯈꯪꯁꯤꯟꯅꯗꯕ ꯇꯧꯒꯅꯨ ꯂꯩꯀꯥꯏ ꯃꯤꯅ ꯍꯥꯏꯅꯕ ꯀꯨꯏꯔꯕꯅꯤ ꯑꯩꯅ ꯇꯥꯁꯤꯟꯅꯗꯕꯤ ꯂꯩꯕꯅꯤ ꯅꯪꯁꯨ ꯅꯃꯥꯁꯨ ꯆꯞ ꯃꯥꯟꯅꯩꯅꯦ ꯂꯩꯀꯥꯏ ꯃꯤꯅ ꯍꯥꯏꯕ ꯋꯥꯗ ꯊꯥꯖꯩꯅꯦ ꯄꯥꯕ ꯑꯩꯉꯣꯟꯗꯗꯤ ꯋꯥ ꯂꯨꯠꯄ ꯌꯥꯔꯣꯏ ꯀꯥꯏꯗꯤ ꯃꯧ ꯍꯜꯂꯛꯄꯤꯅꯣ ꯄꯥꯕꯅ ꯀꯣꯏꯗꯣ ꯀꯣꯏꯗꯦ ꯍꯥꯏꯕꯁꯤꯗ ꯀꯣꯏꯔꯤꯅ ꯁꯨꯝ ꯍꯥꯏꯗꯤ ꯑꯩ ꯁꯥꯎꯔꯛꯀꯅꯤ ꯑꯩꯅ ꯏꯆꯥꯅꯤꯅ ꯁꯨꯝ ꯂꯨꯅ ꯊꯝꯕꯅꯤ ꯅꯪ ꯑꯩꯁꯦ ꯆꯥꯎꯔꯕꯅꯦ ꯃꯤꯅ ꯀꯩ ꯍꯥꯏꯅꯔꯤ ꯉꯥꯡꯅꯔꯤ ꯂꯣꯏꯅ ꯈꯪꯕ ꯉꯝꯃꯦ ꯁꯤꯗꯩꯗ ꯄꯥꯕꯅ ꯋꯥꯈꯜ ꯇꯥꯔꯛꯇ꯭ꯔꯗꯤ ꯀꯌꯥ ꯅꯨꯡꯉꯥꯏꯅꯔꯣꯏ ꯁꯅꯥꯇꯣꯝꯕ ꯁꯥꯎꯅ ꯊꯣꯛꯈ꯭ꯔꯦ ꯃꯁꯤ ꯄꯨꯝꯅꯃꯛ ꯃꯃꯥꯅ ꯊꯣꯛꯍꯟꯕꯅꯤ ꯅꯪꯅ ꯋꯥꯈꯜ ꯇꯥꯗꯕꯗꯒꯤꯅꯤ ꯅꯨꯄꯤ ꯀꯣꯏꯗꯕ ꯑꯩꯕꯨ ꯀꯣꯏ ꯍꯥꯏꯔꯕꯅꯤꯅ ꯑꯉꯥꯎꯕꯤꯔ ꯀꯩꯅꯣ ꯅꯨꯄꯤ ꯑꯃ ꯄꯨꯁꯤꯜꯂꯧꯔꯣ ꯌꯥꯔꯦ ꯁꯤ ꯁꯥꯎꯔꯅꯨ ꯑꯩ ꯅꯆꯥꯅꯨꯄꯥꯁꯦ ꯐꯖꯅ ꯑꯝꯇ ꯋꯥꯔꯤ ꯁꯥꯟꯅꯈꯤ
Thaba matha yamna saduna leiri Sanatombasu ngasai ayuk mayumdagi thokibadu hauzik phawba hanjilakte Ibuhalsu thokibadagi halaktre kaino ina hauzik tawgadabasibo yasanglakli thaba imung loisali changlo lao mapalda kanano ma lakpagi makhol tabada thaba tholoktuna yingi kanano nupisina Ibuhal karimata thausadana khumlei nupi atombi aibu nupi koi yam haibadaine kaino makhoi babuna tobiri basibo nasa pakhang pharabane hanu thangsida taningdi wai mangal kanu thaba Ibuhal namdana nupi atombido imungda pusinki thaba machanupasu halaktriba oibana tafom amata khangdre ima kidore namnu sida kapagale ima kari hagadabano khangdre nang babadi nupi atombi ama puraga lai Sanatomba saungna imungda sangki kainu pawna khalise hauji nupi je thindogo lekai khangjigida karigi thindokani lekai loina khangra bo ngaktani mapa masa anidu khatnaba yaba khatnare khut phawa yaungna duna phunare ngai haki matung thaba machabu khamtoi imagi bunga yari se to ima taba ngamdreba se to yareba noi na manasa imung sida lebe yararo sangoi dira kaidina ma laikro chalo thaba masabu themjali asumna makhoigi mama masa ado sangoi da khajin leirami ima wakhal khanjilwa nu yare kedoge aini ima bu nungai na thangbadori bane khanglakini nang babu su nokmati wakhal tarakini yung koi gedaba nupi nati pabugi leiba sel kharasigi mitarga lakpa nupi ne se asumna ayu anganbada nupi atombi da tholoklaga isau langba hori lambi se makhoi su satlibani imunga se moigi yauri bane no mata wai sike luisinge haide kaidauragini nang nei isau langbudubo kaisa tawteda aikhoi na babu hawalaklabro thabagi mamangda lenagi haiduna lenaba haurakle nupa ngasidi insang ahauba sasi aduga kaikhel chatlaga aigi apamba phirol kharasu leirusi nangi apamba do ngaktani aina tawgadoriba napi atombi dogi haktakta ibo hal selyamna tinglami adubu wakhal karimata khandadaba makhai nupi aduna haiba loina yarami asangbina thaba ine changlo lao karam palige nangbo udabaga kuireda ngamnaba palida ine ibo haldo wakhal khara tanaba hayune nangbo haiba yaba haire ine yadre karibo tawrune mathanda marain tajarani chummi mina phalaroige na phatrabadi madugi hidak leite haibudu chumkhre atagi nate aina laise nangondagi puba seldo pithoke tawbani hoine adudi ine chatlage ko kaithel de chatluraga halaklaba matungni ibohal nupi atombiduna kaina tawriba mayam side chairiba sing mayam side yamsibu miga amata pandrabo sumanga se isa hedana halakpagi isau hana langlami Sanatombana kaino Sanatombagi masing khangladuna nupi da tumina lei ibohalna asi sai se lusinba kedoge ai dum lusingiani wahai khara khak hairamlaga Sanatomba tumina imungda changki kaya do usitri bangang ne kari mata warak taba maloidra basu Sanatomba amuk tholei warak pinaba ipado mathong kya chade aduna ne masa su mathong chadrisi nongti namik khuding leiriba sel mayamdana koiba langba nungai thoklami ibohal amadi magi nupi atombido ibohal su hanagum yu thakpa haurakle thabana nang babana yu thakliba sibu nupi atombisina karimata haidaba jala siba tarimi kuire masa siadre adombi su magi thokpa leiri hanna yengde setning chanba kusi tawri imagane inkol kumusi thaba mama masana inkol de insang thabadu kalaktuna nupi atombidu magi nupa de insinba hori nupa makhoi mama masasna so leirabadi leiriba yim inkol makhoi gi loi noi khrani aduna inkol se ekhoi loksilasi ibo handa ngarang nganglami mana ngamnaba inkol si phawbadi lejasanuda moini kai su oigedaba nate adu oirasu yaroi ibo hal yoga khara ngawbaga afafata karimata khalhaudabani thabagi manakta laklami noi ngasidagi inkol koiba yarar inkol se aini yotholani kaino makhoi pabungna haibiribadubo inkol si koiraga insang khitada sumenaribani adu dai khangdi ai sel khrachile aduna inkol yolani kanamta na thing pibe yar
Kayno pamana khalija. Inkhol siyo laga kaido gaino. Angak pasil duna nungai ni hindoke. Inkhol siyo niyaro. Kari yaro doriba. Inkhol se egi mingdani leis. Nangi rosibo. Aina nangonda ka pikrabo. Pigera piroida egi su hak leiri. Ibunga. Yari sangasi. Ima. Aina hingisa nangi damaktane. Ima na ibu sum fazilaga thamadi sum henjilakpa tabane. Imungda imaga phasana wari sanarasi lao. Mama masa imungda sangki. Tauningba tawrasano. Ima isagisu lam ama leiraga. Nungaina leithoga loire kaino. Masigi napi atombise kuiraroi. Yung koigadaba napi nate. Masi hek chatkibada nang paabase wakhal tarani. Adudi paabana masana lale. Wakhal taratri fawbadi. Ikhoiga mari amata leinatri. Ana ayawpada amata changbu yaroi. Imagide leire. Ibohal su imungda sangkri. Hairambabani inkolda yonaba. Phare aduna yon khibana. Kaidarune ibani su koiba ngamba nate. Mayam ama lawgi hairibani pikraki. Mathangi numitni ibohalna. Ay ngasidi thabang mafam chalukige. Aina halakpada sa isang lusilamo. Hoy hoy hauna thonglamagi. Ibohal thabak mafamda chatkri ngahaki matung nupa kharna ibohaldo thangna puraklami. Sanatama mapanda singkhairi thabana chengkhapli. Thabana makhoi babong. Ima changber. Napase kedobo yaurozana. Marai phajani. Sanatomba mamabu imungda pusinki. Mayam changana ibohal magi kada hifallami atombiduna. Karina tobiribasibo. Is aidi mangjaridana. Asumna khara kapsin lauksinnaramlaga tumina leikre. Hidak langthakse ningthina sizinasi khara thuna phanaba. Ibohal naaduna leibadagi mapal ipal fazana thoktre. Nang babudubu mapanga tholakhidaba kuire. Kaidaba yaurabazan. Thokpane imana udadawrine. Nasayuksu inkhol yonaba wari sakhibane. Misham lakhibane. Namdana yon kidawraba. Atombiduna. Ngamdre. Kanana sungamzapono. Ay khagtagi nuparosibo. Thabak mayamse aina som hotnaraga leire. Anababu senagadra ko kangaujai. Hairiba wagase amata khanglamoine. Ho nupasibo ay khagtagi ipuroi baro. Isi ibi magidi yaudabro. Thaba mapanda lauribadu tai adabu karimata khumde. Tabidabro aina hairisibo. Kari leire. Nangna ingonda mo ansilaise. Aigi kari iran ithum pambagino. Nangi kari nara leidana aina pambidawriba. Adogi mahut napuroiba manaraga leidise seba tawna bataw. Ngahak khatnaramlaga tamina magi changnakri. Mapandagi nupa amana. Ibohal! Ibohalna sel thunba labra. Chango. Surabani se yengo. Hoi yare. Atombiduna. Kadaina piro thamjangkhragi selga. Chikshina tham. Hoi aina thokpa thamagi. Isa se wai. Ngahak to pothagi. Asumna ibohalna pothaduna leiringe tanja yenglaga. Sel mayam adu puduna nupi adu chenkhirami. Ngaihaki matungni ibohalna. Taribrane hey. Nupi. Aigi hidak saba matam oirine. Kauribada sumta tadrabada ibohal mapang tholei. Kadai jakhrabana Chatki somata hairamde. Ibohal magi nupi atombidu halakadra haina ngaibani. Sunghan halakhidre. Ibohal magi sel thamba upudu changsinduna yengi sel mayam adu amata leiramdre. Korina torishide. Sel mayam adu puraga chatkhraboire. Oh, aisi pangida. Hausi khakta wakhal taraida. Ibohalna kaplibada thaba tai adabu machanupana yadabadagi changde. Anaba henjilabra. Amutadi hanglusoni nangbo. Imana oina hanguro. Aidi changwangamai. Mama masana wari saringai tanjaduda ibohal thababu kauri. Thaba. Kai takpigadaba. Chak thonglabra nangbo. Aibu ngasaidagi karimata chadri. Yani changlo chabirula. Ipagi nupidi kadai jakhrage. Ibohal wa amata khumde tamina chakjari. Haksang kamdawbiri. Kaishu thoidokpa tawde. Aina nga hanade haijabani. Si thokani. Nahakna tabidaba natra. Haujikti kari sare. Yum pangadaba nupi nate. Mado mawhalakpine. Imung manganta hanaba lakpa nupine. Ipa yam lankre. Ipa soireni hey. Asoibada hojik hakta khanglakpro. Fare, haujikti inkhol siyonkre siyalsi pukre.
ꯑꯩꯒꯤ ꯑꯁꯦꯡꯕ ꯏꯔꯜꯗꯤ ꯅꯃꯥ ꯅꯆꯥ ꯅꯈꯣꯏ ꯑꯅꯤ ꯈꯛꯇ ꯉꯥꯏꯔꯦ. ꯏꯕꯣꯍꯜ ꯅꯤꯡꯉꯝꯂꯛꯇ꯭ꯔꯗꯨꯅ ꯀꯞꯂꯛꯏ. ꯅꯪꯗꯤ ꯑꯩꯒꯤ ꯏꯄꯨꯔꯣꯏꯕꯅꯤ. ꯅꯪꯅ ꯑꯁꯣꯏꯕ ꯐꯅ ꯇꯧꯈ꯭ꯔꯕꯁꯨ ꯅꯪꯅ ꯋꯥꯈꯜ ꯇꯥꯔꯛꯄ ꯃꯤꯀꯨꯞꯇ ꯉꯥꯛꯄꯤꯒꯦ ꯍꯥꯏꯅ ꯂꯩꯔꯤꯕꯅꯤ. ꯑꯩꯕꯨ ꯉꯥꯛꯄꯤꯌꯨ. ꯅꯈꯣꯏꯕꯨ ꯑꯩꯅ ꯑꯃꯨꯛ ꯍꯟꯅ ꯋꯥꯍꯜꯂꯔꯣꯏ. ꯁꯅꯥꯇꯣꯝꯕ ꯃꯄꯥꯗ ꯐꯅ ꯁꯥꯎꯅꯤꯡꯕ ꯄꯦꯟꯗꯕ ꯂꯩꯔꯕꯁꯨ ꯃꯃꯥꯅ ꯉꯥꯛꯄꯤꯔꯕꯗ ꯀꯔꯤꯃꯠꯇ ꯍꯥꯏꯕ ꯉꯝꯗꯦ. ꯑꯁꯨꯝꯅ ꯏꯕꯣꯍꯜꯁꯨ ꯋꯥꯈꯜ ꯇꯥꯔꯛꯇꯨꯅ ꯍꯥꯟꯅꯒꯨꯝꯅ ꯅꯨꯡꯉꯥꯏꯅ ꯄꯥꯟꯈꯤ.